시즈나 진저 가릭 페스트네. ꯑꯗꯨꯒ ꯁꯤꯅ black pepper, tomato ketchup. Khitang hapage. Ngari. Lâu giờ. 소금을 하고 살살 합장 넣어야 되겠다. Ising an takje. Sinong nang mitang ding mo na injerak ya. Pok ti haparo ge pok cha do myam ge khalaga ung sha mulung hapa ke anu jokom di chinong myam din jere ke se ma mong sẽ có sầu quạt bên mà thôi cô không tôi được
ลองดูนะ먹시 그 사보 와래.
我要什么我来的？才不是不到，我们好完美的。汤呀，我说。
ꯉꯁꯤꯒꯤ ꯃꯊꯦꯜꯁꯦ ꯌꯥꯝ ꯐꯖꯅ ꯍꯧꯔꯦ ꯑꯗꯣ ꯃꯤ ꯑꯃꯁꯨ ꯃꯄꯥꯟꯗ ꯉꯥꯏꯔꯒ ꯂꯩꯔꯦ ꯑꯗꯨꯅ ꯑꯩ ꯁ꯭ꯋꯥꯏꯗ ꯂꯣꯏꯁꯤꯜꯂꯒꯦ ꯑꯗꯣ ꯍꯧꯖꯤꯛ ꯑꯩꯅ ꯁꯦꯝꯈꯤꯕ ꯄꯣꯛ ꯐ꯭ꯔꯥꯏ ꯍꯥꯏꯒꯗ꯭ꯔꯥ ꯑꯗꯨꯒꯤ ꯃꯊꯦꯜꯗꯣ ꯌꯥꯝꯅ ꯍꯥꯎꯋꯤ ꯁꯤꯅ ꯃꯌꯥꯝ ꯆꯥꯗꯕ ꯌꯥꯎꯗꯦ ꯑꯃꯨꯛꯇꯪ ꯇ꯭ꯔꯥꯏ ꯇꯧꯕꯤꯔꯣ ꯍꯧꯖꯤꯛꯀꯤ ꯃꯑꯣꯡꯗꯨꯗ ꯑꯗꯣ ꯉꯁꯤꯒꯤ ꯃꯇꯥꯡꯁꯨ ꯂꯣꯏꯁꯤꯜꯂꯁꯦ ꯆꯦꯅꯦꯜꯁꯤꯕꯨ ꯅꯨꯡꯉꯥꯏꯕꯤꯔꯗꯤ ꯂꯥꯏꯛ ꯁꯕꯁꯀ꯭ꯔꯥꯏꯕ ꯇꯧꯁꯟꯕꯤꯔꯝꯃꯣ